ꯁꯣꯁꯤꯌꯦꯜ ꯃꯤꯗꯤꯌꯥꯗ ꯉꯁꯤ ꯚꯥꯏꯔꯦꯜ ꯑꯣꯏꯔꯛꯈꯤꯕ ꯀꯥꯔꯐ꯭ꯌꯨ ꯊꯨꯒꯥꯏꯔꯝꯕ ꯑꯣꯏꯔꯝꯕ ꯌꯥꯕꯁꯤꯡ ꯁꯦꯀ꯭ꯌꯨꯔꯤꯇꯤ ꯐꯣꯔꯁꯁꯤꯡꯅ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯄꯥꯟꯗꯝ ꯄꯥꯎꯆꯦꯗꯒꯤ ꯂꯧꯈꯠꯆꯔꯒ, ꯃꯅꯤꯄꯨꯔ ꯌꯥꯎꯅ ꯁ꯭ꯇꯦꯠ ꯃꯔꯤꯒꯤ ꯗꯤꯂꯤꯃꯤꯇꯦꯁꯟ ꯇꯧꯅꯕ ꯁꯨꯄ꯭ꯔꯤꯝ ꯀꯣꯔꯠꯅ ꯁꯦꯟꯇꯔꯗ ꯊꯥ 3ꯒꯤ ꯃꯇꯝ ꯄꯤꯈ꯭ꯔꯦ꯫ ꯑꯔꯨꯅꯥꯆꯜ ꯄ꯭ꯔꯗꯦꯁ, ꯅꯥꯒꯥꯂꯦꯟ, ꯑꯁꯥꯝ ꯑꯃꯁꯨꯡ ꯃꯅꯤꯄꯨꯔꯒꯤ ꯑꯣꯏꯅ ꯗꯤꯂꯤꯃꯤꯇꯦꯁꯟꯒꯤ ꯊꯕꯛ ꯄꯥꯡꯊꯣꯛꯅꯕ ꯁꯨꯄ꯭ꯔꯤꯝ ꯀꯣꯔꯠꯅ ꯁꯦꯟꯇꯔꯗ ꯊꯥ 3ꯒꯤ ꯃꯇꯝ ꯄꯤꯈ꯭ꯔꯦ꯫ ꯄ꯭ꯔꯁꯤꯗꯦꯟꯠ ꯑꯣꯐ ꯏꯟꯗꯤꯌꯥꯅ ꯁ꯭ꯇꯦꯠꯁꯤꯡ ꯑꯁꯤꯒꯤ ꯗꯤꯂꯤꯃꯤꯇꯦꯁꯟꯒꯤ ꯊꯕꯛ ꯇꯧꯅꯕ ꯀꯨꯝꯖꯥ ꯏꯪ 2020ꯗ ꯈꯪꯍꯟꯈ꯭ꯔꯕꯁꯨ, ꯗꯤꯂꯤꯃꯤꯇꯦꯁꯟꯒꯤ ꯊꯕꯛ ꯁꯦꯟꯇꯔꯅ ꯄꯥꯏꯈꯠꯇꯕꯗꯒꯤ ꯁ꯭ꯇꯦꯠ ꯃꯔꯤ ꯑꯁꯤꯒꯤ ꯑꯄꯨꯟꯕ ꯗꯤꯂꯤꯃꯤꯇꯦꯁꯟ ꯗꯤꯃꯥꯟ ꯀꯃꯤꯇꯤꯅ ꯑꯊꯨꯕ ꯃꯇꯝꯗ ꯗꯤꯂꯤꯃꯤꯇꯦꯁꯟ ꯊꯕꯛ ꯇꯧꯍꯟꯕꯤꯅꯕ ꯁꯨꯄ꯭ꯔꯤꯝ ꯀꯣꯔꯠꯇ ꯊꯥꯔꯛꯄ ꯋꯥꯀꯠ ꯑꯃꯒꯤ ꯃꯇꯥꯡꯗ ꯆꯤꯐ ꯖꯁꯇꯤꯁ ꯁꯟꯖꯤꯕ ꯈꯟꯅꯥꯅ ꯂꯨꯆꯤꯡꯕ ꯗꯤꯕꯤꯖꯟ ꯕꯦꯟꯆ ꯑꯃꯗ ꯍꯤꯌꯥꯔꯤꯡ ꯆꯠꯊꯈꯤ꯫ ꯍꯤꯌꯥꯔꯤꯡ ꯑꯗꯨꯗ ꯁꯦꯟꯇꯔꯒꯤ ꯃꯥꯏꯀꯩꯗꯒꯤ ꯂꯦꯞꯂꯤꯕ ꯁꯣꯂꯤꯁꯤꯇꯔ ꯖꯦꯅꯔꯦꯜ ꯇꯨꯁꯥꯔ ꯃꯦꯍꯇꯥꯅ ꯁ꯭ꯇꯦꯠ ꯑꯍꯨꯝ ꯑꯁꯤꯒꯤ ꯗꯤꯂꯤꯃꯤꯇꯦꯁꯟꯒꯤ ꯃꯇꯥꯡꯗ ꯃꯇꯝ ꯈꯔꯗ ꯁꯦꯟꯇꯔꯗ ꯄꯤꯕꯤꯅꯕ ꯍꯥꯏꯖꯈꯤ꯫ ꯂꯣꯏꯅꯅ ꯗꯤꯂꯤꯃꯤꯇꯦꯁꯟꯒꯤ ꯊꯕꯛ ꯄꯥꯡꯊꯣꯛꯅꯕ ꯑꯔꯨꯅꯥꯆꯜ ꯄ꯭ꯔꯗꯦꯁ ꯑꯃꯁꯨꯡ ꯅꯥꯒꯥꯂꯦꯟꯒꯤ ꯑꯣꯏꯅꯗꯤ ꯀꯟꯁꯜꯇꯦꯁꯟꯒꯤ ꯊꯕꯛ ꯆꯠꯊꯔꯤ꯫ ꯑꯗꯨꯕꯨ ꯃꯅꯤꯄꯨꯔꯒꯤ ꯑꯣꯏꯅꯗꯤ ꯍꯧꯖꯤꯛ ꯁ꯭ꯇꯦꯠ ꯑꯁꯤꯗ ꯂꯩꯔꯤꯕ ꯏꯔꯥꯡ ꯑꯁꯤꯅ ꯊꯕꯛ ꯂꯧꯈꯠꯄꯗ ꯈꯨꯗꯣꯡꯆꯥꯗꯕ ꯃꯥꯌꯣꯛꯅꯕꯅꯤ ꯍꯥꯏꯅꯁꯨ ꯑꯦꯄꯦꯛꯁ ꯀꯣꯔꯠ ꯑꯁꯤꯗ ꯊꯝꯈꯤ꯫ ꯃꯃꯥꯡꯗ ꯆꯠꯊꯈꯤꯕ ꯍꯤꯌꯥꯔꯤꯡꯗ ꯀꯨꯝꯖꯥ ꯏꯪ 2020ꯗ ꯄꯤꯈꯤꯕ ꯄ꯭ꯔꯁꯤꯗꯦꯟꯁꯤꯌꯦꯜ ꯑꯣꯔꯗꯔ ꯑꯃꯕꯨ ꯀꯔꯤꯒꯤ ꯊꯧꯑꯣꯏꯗꯕꯅꯣ ꯍꯥꯏꯅ ꯀꯣꯔꯠ ꯑꯁꯤꯅ ꯍꯪꯕ ꯂꯩꯈ꯭ꯔꯕꯅꯤ꯫ ꯁꯣꯂꯤꯁꯤꯇꯔ ꯖꯦꯅꯔꯦꯜꯅ ꯃꯇꯝ ꯈꯔ ꯄꯤꯕꯤꯅꯕ ꯍꯥꯏꯖꯔꯛꯄ ꯋꯥꯐꯝ ꯑꯗꯨꯒ ꯃꯔꯤ ꯂꯩꯅꯅ ꯑꯦꯄꯦꯛꯁ ꯀꯣꯔꯠ ꯑꯁꯤꯅ ꯃꯊꯪꯒꯤ ꯍꯤꯌꯥꯔꯤꯡ ꯆꯍꯤ ꯑꯁꯤꯒꯤ ꯖꯨꯂꯥꯏ 21ꯗ ꯃꯇꯝ ꯄꯤꯈꯤ꯫ ꯑꯗꯨꯕꯨ ꯁ꯭ꯇꯦꯠ ꯃꯔꯤ ꯑꯁꯤꯒꯤ ꯗꯤꯂꯤꯃꯤꯇꯦꯁꯟꯒꯤ ꯊꯕꯛꯇꯤ ꯊꯥ 3ꯒꯤ ꯃꯅꯨꯡꯗ ꯄꯥꯡꯊꯣꯛꯅꯕ ꯈꯟꯅꯈꯤ꯫ ꯄꯤꯇꯤꯁꯅꯔꯒꯤ ꯃꯥꯏꯀꯩꯗ ꯂꯦꯞꯈꯤꯕ ꯑꯦꯗꯚꯣꯀꯦꯠ G ꯒꯥꯡꯃꯩꯅ ꯀꯣꯔꯠ ꯑꯁꯤꯗ ꯊꯝꯈꯤꯕ ꯋꯥꯔꯣꯜꯗ ꯀꯨꯝꯖꯥ ꯏꯪ 2020ꯗ ꯄ꯭ꯔꯁꯤꯗꯦꯟꯠꯅ ꯑꯣꯔꯗꯔ ꯊꯣꯛꯄꯒ ꯂꯣꯏꯅꯅ ꯗꯤꯂꯤꯃꯤꯇꯦꯁꯟꯒꯤ ꯊꯕꯛ ꯁꯦꯟꯇꯔꯅ ꯄꯥꯏꯈꯠꯐꯝ ꯊꯣꯛꯄꯅꯤ꯫ ꯔꯤꯠ ꯄꯤꯇꯤꯁꯟ ꯑꯁꯤꯃꯛ ꯊꯥꯈꯤꯕ ꯆꯍꯤ 2 ꯍꯧꯈ꯭ꯔꯦ꯫ ꯑꯗꯨꯕꯨ ꯉꯁꯤ ꯐꯥꯎꯕ ꯅꯥꯒꯥꯂꯦꯟ, ꯃꯅꯤꯄꯨꯔ ꯑꯃꯁꯨꯡ ꯑꯔꯨꯅꯥꯆꯜ ꯄ꯭ꯔꯗꯦꯁꯀꯤ ꯑꯣꯏꯅ ꯗꯤꯂꯤꯃꯤꯇꯦꯁꯟꯒꯤ ꯊꯕꯛ ꯄꯥꯡꯊꯣꯛꯅꯕ ꯁꯦꯟꯇꯔꯅ ꯈꯣꯡꯊꯥꯡ ꯑꯃꯠꯇ ꯂꯧꯈꯠꯄ ꯎꯗꯦ꯫ ꯑꯗꯨꯕꯨ ꯑꯁꯥꯝꯒꯤ ꯑꯣꯏꯅꯗꯤ Ministry of Law and Justiceꯅ order ꯑꯃ ꯊꯣꯛꯈꯤꯕꯒꯤ ꯃꯇꯨꯡ ꯏꯟꯅ ꯀꯨꯝꯖꯥ ꯏꯪ 2023ꯗ ꯗꯤꯂꯤꯃꯤꯇꯦꯁꯟꯒꯤ ꯊꯕꯛ ꯂꯣꯏꯁꯤꯟꯈ꯭ꯔꯦ ꯍꯥꯏꯕ ꯋꯥꯐꯝ ꯊꯝꯈꯤ꯫ ꯑꯃꯔꯣꯝꯗ, ꯏꯂꯦꯛꯁꯟ ꯀꯃꯤꯁꯟ ꯑꯣꯐ ꯏꯟꯗꯤꯌꯥꯒꯤ ꯃꯥꯏꯀꯩꯗꯒꯤ ꯐꯣꯡꯗꯣꯛꯈꯤꯕ ꯋꯥꯐꯝꯗ, Representation of the People's Act 1950ꯒꯤ section 8Aꯒꯤ ꯃꯈꯥꯗ ꯁꯦꯟꯇ꯭ꯔꯦꯜ ꯒꯣꯚꯔꯟꯃꯦꯟꯠꯅ ꯗꯤꯂꯤꯃꯤꯇꯦꯁꯟꯒꯤ ꯊꯕꯛ ꯍꯧꯅꯕ ꯑꯈꯟꯅꯕ ꯗꯥꯏꯔꯦꯛꯁꯟ ꯑꯃ ꯄꯤꯔꯛꯄ ꯃꯊꯧ ꯇꯥꯏ ꯍꯥꯏꯔꯤ꯫ ꯀꯨꯝꯖꯥ ꯏꯪ 2020ꯒꯤ ꯐꯦꯕ꯭ꯔꯨꯋꯥꯔꯤ 28ꯗ ꯊꯣꯛꯈꯤꯕ ꯄ꯭ꯔꯁꯤꯗꯦꯟꯁꯤꯌꯦꯜ ꯑꯣꯔꯗꯔ ꯑꯃꯅ ꯌꯨꯅꯤꯌꯟ ꯇꯦꯔꯤꯇꯣꯔꯤ ꯑꯃ ꯑꯣꯏꯔꯤꯕ ꯖꯝꯃꯨ ꯑꯦꯟ ꯀꯥꯁꯃꯤꯔꯒꯤ ꯌꯥꯎꯅ ꯑꯋꯥꯡ ꯅꯣꯡꯄꯣꯛꯀꯤ ꯁ꯭ꯇꯦꯠ ꯃꯔꯤ ꯑꯁꯤꯒꯤ ꯗꯤꯂꯤꯃꯤꯇꯦꯁꯟ ꯇꯧꯅꯕ ꯈꯟꯈꯤꯕꯅꯤ꯫ ꯗꯤꯂꯤꯃꯤꯇꯦꯁꯟ ꯗꯤꯃꯥꯟ ꯀꯃꯤꯇꯤꯒꯤ ꯃꯥꯏꯀꯩꯗꯒꯤ ꯁꯨꯄ꯭ꯔꯤꯝ ꯀꯣꯔꯠꯇ ꯊꯥꯔꯛꯈꯤꯕ ꯋꯥꯀꯠ ꯑꯗꯨꯗ ꯄ꯭ꯔꯁꯤꯗꯦꯟꯁꯤꯌꯦꯜ ꯑꯣꯔꯗꯔ ꯊꯧꯑꯣꯏꯗꯅ ꯁ꯭ꯇꯦꯠ ꯃꯔꯤ ꯑꯁꯤꯒꯤ ꯗꯤꯂꯤꯃꯤꯇꯦꯁꯟꯒꯤ ꯊꯕꯛ ꯇꯧꯗꯕ ꯍꯥꯏꯕꯁꯤ ꯀꯟꯁꯇꯤꯇ꯭ꯌꯨꯁꯟꯒꯤ ꯑꯥꯔꯇꯤꯀꯜ 14ꯅ ꯄꯤꯔꯤꯕ ꯐꯟꯗꯥꯃꯦꯟꯇꯦꯜ ꯔꯥꯏꯠ ꯏꯀ꯭ꯋꯦꯂꯤꯇꯤꯕꯨ ꯈꯣꯡꯒꯥꯎꯅꯕꯅꯤ꯫ ꯁ꯭ꯇꯦꯠ ꯃꯔꯤ ꯑꯁꯤꯗ ꯆꯍꯤ ꯀꯌꯥ ꯑꯃ ꯏꯪ ꯇꯞꯅ ꯃꯤꯈꯜ ꯄꯥꯡꯊꯣꯛꯇꯨꯅ ꯂꯥꯛꯂꯤ꯫ ꯑꯗꯨꯕꯨ ꯀꯨꯝꯖꯥ ꯏꯪ 2000ꯗ ꯗꯤꯂꯤꯃꯤꯇꯦꯁꯟ ꯑꯦꯛ ꯑꯦꯃꯦꯟ ꯇꯧꯈ꯭ꯔꯕꯁꯨ ꯁ꯭ꯇꯦꯠ ꯃꯔꯤ ꯑꯁꯤꯒꯤ ꯗꯤꯂꯤꯃꯤꯇꯦꯁꯟꯒꯤ ꯊꯕꯛ ꯇꯧꯗꯨꯅ ꯂꯥꯛꯂꯤ꯫ ꯑꯁꯤꯒꯨꯝꯕ ꯑꯋꯥꯡ ꯅꯣꯡꯄꯣꯛ ꯁ꯭ꯇꯦꯠꯁꯤꯡꯕꯨ ꯊꯧꯑꯣꯏꯗꯕꯁꯤꯅ ꯑꯇꯩ ꯁ꯭ꯇꯦꯠꯁꯤꯡꯒ ꯆꯥꯡꯗꯝꯅꯕꯗ ꯅꯣꯔꯠ ꯏꯁ ꯁ꯭ꯇꯦꯠꯁꯤꯡꯅ ꯈꯨꯗꯣꯡꯆꯥꯗꯕ ꯃꯥꯌꯣꯛꯅꯗꯨꯅ ꯂꯥꯛꯂꯦ ꯍꯥꯏꯅꯁꯨ ꯄꯤꯇꯤꯁꯟ ꯑꯗꯨꯗ ꯄꯜꯂꯤ꯫ ꯄ꯭ꯔꯤꯌꯥꯁ ꯅꯤꯠ ꯕꯥꯏꯑꯣꯂꯣꯖꯤ ꯁꯉꯥꯏꯄꯨꯔꯧ NTA NEET UG ꯕꯥꯏꯑꯣꯂꯣꯖꯤꯒꯤ ꯑꯦꯗꯃꯤꯁꯟ ꯍꯧꯖꯔꯤ꯫ ꯀ꯭ꯂꯥꯁ 10 ꯊꯥꯈ꯭ꯔꯕ ꯃꯍꯩꯔꯣꯏꯁꯤꯡꯒꯤꯗꯃꯛꯇ ꯊꯥ 4ꯒꯤ ꯐꯥꯎꯟꯗꯦꯁꯟ ꯀꯣꯔꯁ ꯑꯃꯗꯤ ꯀ꯭ꯂꯥꯁ 12 ꯊꯥꯈ꯭ꯔꯕ ꯃꯍꯩꯔꯣꯏꯁꯤꯡꯒꯤꯗꯃꯛꯇ ꯂꯥꯛꯂꯤꯕ NTA NEET UG 2026ꯀꯤ ꯊꯥ 8ꯒꯤ ꯇꯥꯔꯒꯦꯠ ꯀꯣꯔꯁ ꯄꯤꯖꯔꯤ꯫ ꯍꯥꯏꯔꯤꯕ ꯀ꯭ꯂꯥꯁꯁꯤꯡ ꯑꯁꯤ ꯃꯇꯤꯛ ꯆꯥꯅ ꯑꯦꯛꯁꯄꯤꯔꯤꯌꯦꯟꯁ ꯂꯩꯔꯕ ꯐꯦꯀꯜꯇꯤꯁꯤꯡꯅ ꯇꯥꯛꯄꯤꯒꯅꯤ꯫ ꯑꯩꯈꯣꯏꯅ ꯄꯤꯖꯔꯤꯕ ꯈꯨꯗꯣꯡꯆꯥꯕꯁꯤꯡ ꯑꯗꯨꯗꯤ clear basic concepts, easy memory tricks, regular test series, PYQ analysis, mock testꯅꯆꯤꯡꯕꯅꯤ꯫ ꯂꯣꯏꯅꯅ ꯃꯇꯤꯛ ꯆꯥꯅ ꯏꯀ꯭ꯋꯤꯞ ꯑꯣꯏꯔꯕ ꯁ꯭ꯃꯥꯔꯠ ꯀ꯭ꯂꯥꯁꯔꯨꯝ ꯐꯦꯁꯤꯂꯤꯇꯤꯁꯨ ꯄꯤꯖꯔꯤ꯫ ꯃꯥꯔꯆꯀꯤ ꯇꯥꯡ 20 ꯑꯃꯗꯤ ꯑꯦꯄ꯭ꯔꯤꯜꯒꯤ ꯇꯥꯡ 3ꯗꯒꯤ ꯀ꯭ꯂꯥꯁ ꯑꯁꯤ ꯃꯊꯪꯁꯤꯠꯅ ꯍꯧꯖꯔꯒꯅꯤ꯫ ꯊꯨꯅ ꯂꯥꯛꯄꯤꯗꯨꯅ ꯃꯤꯡ ꯆꯟꯕꯤꯌꯨ꯫ ꯑꯀꯨꯞꯄ ꯃꯔꯣꯜꯒꯤꯗꯃꯛ ꯄ꯭ꯔꯤꯌꯥꯁ ꯅꯤꯠ ꯕꯥꯏꯑꯣꯂꯣꯖꯤ ꯁꯉꯥꯏꯄꯨꯔꯧ FCI ꯔꯣꯗꯇ ꯂꯥꯛꯄꯤꯗꯨꯅ ꯑꯃꯗꯤ ꯑꯩꯈꯣꯏꯒꯤ ꯀꯣꯟꯇꯦꯛ ꯅꯝꯕꯔ 7005534385 ꯅꯠꯇ꯭ꯔꯒ 7005376151ꯗ ꯄꯥꯎ ꯐꯥꯎꯕꯤꯔꯛꯎ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯆꯨꯔꯆꯥꯟꯄꯨꯔꯗ ꯃꯤꯁꯤ ꯃꯤꯅꯥ ꯌꯥꯎꯅ ꯃꯥꯔ ꯑꯃꯁꯨꯡ ꯖꯥꯎꯃꯤ ꯐꯨꯔꯨꯞ ꯑꯅꯤꯒꯤ ꯃꯔꯛꯇ ꯈꯨꯠ ꯊꯣꯛꯅꯈ꯭ꯔꯦ꯫ ꯗꯤꯁꯇ꯭ꯔꯤꯛ ꯑꯦꯗꯃꯤꯅꯤꯁꯇ꯭ꯔꯦꯁꯟꯅ ꯀꯥꯔꯐ꯭ꯌꯨ ꯊꯝꯈ꯭ꯔꯦ꯫ ꯅꯨꯃꯤꯠ 5ꯅꯤ ꯏꯟꯇꯔꯅꯦꯠ ꯁꯔꯚꯤꯁ ꯊꯤꯡꯈ꯭ꯔꯦ꯫ ꯍꯧꯈꯤꯕ ꯅꯤꯡꯊꯧꯀꯥꯕ ꯅꯨꯃꯤꯠꯇꯒꯤ ꯆꯨꯔꯆꯥꯟꯄꯨꯔ ꯇꯥꯎꯟꯗ ꯃꯥꯔ ꯑꯃꯁꯨꯡ ꯖꯥꯎꯃꯤ ꯐꯨꯔꯨꯞ ꯑꯅꯤꯒꯤ ꯃꯔꯛꯇ ꯊꯣꯛꯂꯛꯈꯤꯕ ꯎꯪꯈꯠꯅꯕꯒꯤ ꯊꯧꯗꯣꯛꯇ ꯉꯔꯥꯡ ꯅꯨꯃꯤꯗꯥꯡ ꯃꯤꯑꯣꯏ ꯑꯃ ꯁꯤꯔꯦ, ꯇꯔꯦꯠꯂꯣꯝ ꯑꯁꯣꯛ ꯑꯄꯟ ꯅꯪꯈ꯭ꯔꯦ꯫ ꯑꯃꯔꯣꯝꯗ, ꯗꯤꯁꯇ꯭ꯔꯤꯛ ꯑꯦꯗꯃꯤꯅꯤꯁꯇ꯭ꯔꯦꯁꯟꯅ ꯈꯨꯗꯛꯇꯒꯤ ꯀꯥꯔꯐ꯭ꯌꯨ ꯊꯝꯈꯤꯕꯒ ꯂꯣꯏꯅꯅ ꯗꯤꯁꯇ꯭ꯔꯤꯛ ꯑꯁꯤꯗ ꯅꯨꯃꯤꯠ 5ꯅꯤ ꯏꯟꯇꯔꯅꯦꯠ ꯁꯔꯚꯤꯁ ꯑꯊꯤꯡꯕ ꯊꯝꯈ꯭ꯔꯦ꯫ ꯄ꯭ꯔꯦꯁꯅ ꯐꯪꯕ ꯄꯥꯎꯗ, ꯍꯧꯈꯤꯕ ꯅꯤꯡꯊꯧꯀꯥꯕ ꯅꯨꯃꯤꯠꯇ ꯃꯥꯔ ꯏꯟꯄꯨꯏꯒꯤ ꯖꯦꯅꯔꯦꯜ ꯁꯦꯀ꯭ꯔꯦꯇꯔꯤꯕꯨ ꯖꯥꯎꯃꯤ ꯐꯨꯔꯨꯞꯀꯤ ꯃꯤꯑꯣꯏꯁꯤꯡꯅ ꯐꯨꯔꯝꯕꯒꯤ ꯋꯥꯍꯧꯗ ꯐꯨꯔꯨꯞ ꯑꯅꯤꯒꯤ ꯃꯔꯛꯇ ꯎꯪꯈꯠꯅꯔꯛꯄꯒ ꯂꯣꯏꯅꯅ ꯃꯈꯥ ꯇꯥꯔꯛꯄ ꯑꯣꯏꯅ ꯉꯔꯥꯡ ꯐꯨꯔꯨꯞ ꯑꯅꯤꯒꯤ ꯃꯔꯛꯇ ꯆꯥꯎꯅ ꯈꯠꯅ ꯆꯩꯅꯕ ꯊꯣꯛꯂꯛꯇꯨꯅ ꯃꯤꯑꯣꯏ ꯑꯃ ꯁꯤꯔꯦ, ꯃꯤꯑꯣꯏ ꯇꯔꯦꯠꯔꯣꯝ ꯑꯁꯣꯛ ꯑꯄꯟ ꯅꯪꯈ꯭ꯔꯦ꯫ ꯉꯔꯥꯡ ꯅꯨꯃꯤꯗꯥꯡ ꯄꯨꯡ 7ꯔꯣꯝ ꯇꯥꯕꯗ ꯐꯨꯔꯨꯞ ꯑꯅꯤꯒꯤ ꯃꯔꯛꯇ ꯊꯣꯛꯈꯤꯕ ꯊꯧꯗꯣꯛ ꯑꯗꯨꯗ ꯂꯩꯈꯤꯗꯕ ꯃꯤꯑꯣꯏ ꯑꯗꯨ ꯃꯥꯔ ꯐꯨꯔꯨꯞꯀꯤ ꯃꯤꯑꯣꯏꯅꯤ꯫ ꯃꯍꯥꯛꯀꯤ ꯃꯃꯤꯡ ꯔꯥꯎꯄꯨꯏ ꯄꯥꯈꯣꯡꯇꯦ, ꯆꯍꯤ 38 ꯀꯧꯏ꯫ ꯃꯍꯥꯛ ꯐꯦꯔꯖꯣꯜ ꯗꯤꯁꯇ꯭ꯔꯤꯛꯀꯤ ꯇꯥꯂꯟ ꯚꯤꯂꯦꯖꯇꯒꯤ ꯍꯧꯖꯤꯛꯅ ꯆꯨꯔꯆꯥꯟꯄꯨꯔꯒꯤ ꯁꯦꯜꯃꯥꯠ ꯚꯤꯂꯦꯖꯇ ꯑꯁꯥꯟꯕ ꯌꯨꯝ ꯑꯃꯗ ꯂꯩꯕꯅꯤ꯫ ꯃꯍꯥꯛꯀꯤ ꯄꯨꯛꯆꯦꯞꯇ ꯅꯣꯡꯃꯩ ꯃꯔꯨ ꯑꯃ ꯄꯥꯟꯕꯗꯒꯤ ꯁꯦꯜꯃꯥꯠ ꯃꯤꯁꯟ ꯍꯣꯁꯄꯤꯇꯥꯜꯗ ꯄꯨꯈꯠꯇꯨꯅ ꯂꯥꯏꯀꯠꯅꯅꯕ ꯍꯣꯠꯅꯕꯗ ꯗꯣꯛꯇꯔꯅ ꯃꯍꯥꯛꯄꯨ ꯁꯤꯅ ꯄꯨꯔꯛꯂꯦ ꯍꯥꯏꯅ ꯂꯥꯎꯊꯣꯛꯈꯤ꯫ ꯅꯨꯃꯤꯗꯥꯡꯒꯤ ꯊꯧꯗꯣꯛ ꯑꯗꯨꯗ ꯐꯨꯔꯨꯞ ꯑꯅꯤꯃꯛꯀꯤ ꯃꯤꯑꯣꯏ ꯇꯔꯦꯠꯂꯣꯝ ꯑꯁꯣꯛ ꯑꯄꯟ ꯅꯪꯈꯤ ꯍꯥꯏꯔꯤ꯫ ꯄꯥꯎꯁꯤꯅ ꯃꯈꯥ ꯇꯥꯔꯗꯨꯅ ꯍꯥꯏ, ꯍꯧꯈꯤꯕ ꯅꯤꯡꯊꯧꯀꯥꯕ ꯅꯨꯃꯤꯠꯇ ꯃꯥꯔ ꯑꯦꯔꯤꯌꯥ ꯑꯣꯏꯔꯤꯕ ꯁꯦꯜꯃꯠ ꯚꯤꯂꯦꯖꯇ ꯂꯩꯕ ꯇꯋꯥꯔ ꯑꯃꯗ ꯖꯧꯃꯤꯁꯤꯡꯅ ꯂꯥꯛꯂꯒ ꯃꯈꯣꯏꯒꯤ ꯐꯤꯔꯥꯜ ꯌꯨꯡꯅꯕ ꯍꯣꯠꯅꯔꯛꯄꯗꯒꯤ ꯐꯨꯔꯨꯞ ꯑꯅꯤꯒꯤ ꯃꯔꯛꯇ ꯎꯪꯈꯠꯅꯕꯗꯨ ꯍꯧꯔꯛꯈꯤꯕꯅꯤ꯫ ꯐꯤꯔꯥꯜ ꯌꯨꯡꯅꯕ ꯍꯣꯠꯅꯔꯛꯄꯒꯤ ꯄꯥꯎ ꯇꯥꯕꯗꯒꯤ ꯉꯔꯥꯡ ꯅꯨꯃꯤꯗꯥꯡ ꯃꯥꯔ ꯚꯣꯂꯟꯇꯤꯌꯔꯁꯤꯡ ꯊꯣꯛꯅꯔꯛꯇꯨꯅ ꯖꯧꯃꯤ ꯚꯣꯂꯟꯇꯤꯌꯔꯁꯤꯡꯒ ꯅꯨꯡ ꯊꯥꯅꯕ ꯑꯃꯗꯤ ꯅꯥꯎꯔꯤ ꯀꯥꯞꯅꯗꯨꯅ ꯈꯠꯅ ꯆꯩꯅꯕ ꯊꯣꯛꯂꯛꯈꯤ꯫ ꯊꯧꯗꯣꯛ ꯑꯗꯨꯅ ꯅꯥꯀꯜ ꯑꯅꯤꯃꯛꯇ ꯑꯁꯣꯛ ꯑꯄꯟ ꯌꯥꯎꯕꯗ ꯅꯠꯇꯅ ꯒꯥꯔꯤ ꯀꯌꯥꯁꯨ ꯑꯃꯥꯡ ꯑꯇꯥ ꯊꯣꯛꯍꯟꯈꯤ꯫ ꯅꯥꯀꯜ ꯑꯅꯤꯒꯤ ꯃꯔꯛꯇ ꯃꯨꯛꯅꯕ ꯑꯗꯨꯗ ꯅꯣꯡꯃꯩ ꯐꯥꯎꯕ ꯄꯨꯊꯣꯛꯅꯗꯨꯅ ꯀꯥꯞꯅꯔꯛꯈꯤ ꯍꯥꯏꯔꯤ꯫ ꯐꯨꯔꯨꯞ ꯑꯅꯤꯒꯤ ꯃꯔꯛꯇ ꯊꯣꯛꯂꯛꯈꯤꯕ ꯏꯔꯥꯡ ꯑꯗꯨ ꯂꯥꯛꯁꯤꯟꯅꯅꯕ ꯍꯣꯠꯅꯕꯗ ꯁ꯭ꯇꯦꯠ ꯄꯨꯂꯤꯁ ꯑꯃꯗꯤ ꯁꯦꯟꯇ꯭ꯔꯦꯜ ꯐꯣꯔꯁꯁꯤꯡꯅ ꯇꯤꯌꯔ ꯒ꯭ꯌꯥꯁ ꯁꯦꯜ ꯀꯌꯥ ꯀꯥꯞꯇꯨꯅ ꯏꯔꯥꯡ ꯑꯗꯨ ꯂꯥꯛꯁꯤꯟꯈꯤ꯫ ꯉꯁꯤ ꯑꯌꯨꯛꯇꯒꯤ ꯁꯦꯀ꯭ꯌꯨꯔꯤꯇꯤ ꯐꯣꯔꯁꯅ ꯆꯨꯔꯆꯥꯟꯄꯨꯔ ꯇꯥꯎꯟꯒꯤ ꯑꯀꯣꯏꯕꯗ ꯐ꯭ꯂꯦꯒ ꯃꯥꯔꯆ ꯆꯠꯇꯨꯅ ꯑꯃꯗꯤ ꯃꯇꯝ ꯀꯌꯥ ꯆꯦꯛꯁꯤꯟ ꯊꯧꯔꯥꯡ ꯂꯧꯈꯠꯈꯤ꯫ ꯃꯈꯥ ꯇꯥꯅ ꯄꯥꯝꯗꯕ ꯊꯧꯗꯣꯛꯁꯤꯡ ꯊꯣꯛꯇꯅꯕ ꯗꯤꯁꯇ꯭ꯔꯤꯛ ꯑꯦꯗꯃꯤꯅꯤꯁꯇ꯭ꯔꯦꯁꯟꯅ ꯃꯇꯝ ꯀꯛꯇꯅ ꯀꯥꯔꯐ꯭ꯌꯨ ꯊꯝꯕꯗ ꯅꯠꯇꯅ ꯗꯤꯁꯇ꯭ꯔꯤꯛ ꯑꯁꯤꯗ ꯅꯨꯃꯤꯠ 5ꯅꯤ ꯏꯟꯇꯔꯅꯦꯠ ꯁꯔꯚꯤꯁ ꯊꯤꯡꯖꯤꯟꯈ꯭ꯔꯦ꯫ ꯂꯣꯏꯅꯅ ꯆꯨꯔꯆꯥꯟꯄꯨꯔ DC ꯇꯔꯨꯟ ꯀꯨꯃꯥꯔꯅ ꯉꯁꯤ ꯆꯦꯔꯣꯜ ꯑꯃ ꯊꯣꯛꯇꯨꯅ ꯐꯨꯔꯨꯞꯀꯤ ꯃꯔꯛꯇ ꯅꯨꯡꯁꯤ ꯆꯥꯟꯅꯅ ꯂꯩꯃꯤꯟꯅꯅꯕ ꯍꯣꯠꯅꯕꯗ ꯆꯔꯆ ꯂꯤꯗꯔꯁꯤꯡ, CSOꯁꯤꯡꯅ ꯂꯩꯉꯥꯛꯇ ꯃꯇꯦꯡ ꯄꯤꯅꯕ ꯈꯪꯍꯟꯕꯒ ꯂꯣꯏꯅꯅ ꯂꯨꯞ ꯈꯨꯗꯤꯡꯃꯛꯅꯁꯨ ꯑꯦꯁꯦꯟꯁꯤꯌꯦꯜ ꯁꯔꯚꯤꯁ, ꯇ꯭ꯔꯥꯟꯁꯄꯣꯔꯇꯔ ꯑꯃꯗꯤ ꯑꯦꯁꯦꯟꯁꯤꯌꯦꯜ ꯀꯣꯃꯣꯗꯤꯇꯤꯁꯤꯡꯒꯤ ꯆꯠꯊꯣꯛ ꯆꯠꯁꯤꯟꯗ ꯑꯄꯟꯕ ꯄꯤꯗꯅꯕ ꯑꯥꯄꯤꯜ ꯇꯧꯈ꯭ꯔꯦ꯫ ꯑꯃꯔꯣꯝꯗ ꯀꯨꯀꯤ ꯏꯟꯄꯤ, ꯃꯥꯔ ꯏꯟꯄꯨꯏ, ꯖꯧꯃꯤ ꯀꯥꯎꯟꯁꯤꯜ, ꯀꯨꯀꯤ ꯈꯪꯂꯥꯏ ꯂꯣꯟꯄꯤ, Zomi Youth Association, Hmar Youth Association, Kuki Women's Union, Hmar Women's Association, Zomi Mother Association, Kuki Student Organization, Zomi Student Federation ꯑꯃꯁꯨꯡ ꯍꯃꯥꯔ ꯁ꯭ꯇꯨꯗꯦꯟꯠ ꯑꯦꯁꯣꯁꯤꯌꯦꯁꯟ ꯄꯨꯟꯅ ꯊꯥꯗꯣꯔꯛꯄ ꯆꯦꯔꯣꯜ ꯑꯃꯅ ꯐꯨꯔꯨꯞꯀꯤ ꯃꯔꯛꯇ ꯈꯨꯠꯊꯣꯛꯅꯕ ꯂꯦꯞꯇꯨꯅ ꯅꯨꯡꯁꯤ ꯆꯥꯟꯅꯅ ꯂꯩꯃꯤꯟꯅꯕ ꯑꯄꯤꯜ ꯇꯧꯔꯛꯂꯤ꯫ ꯂꯣꯏꯅꯅ ꯅꯥꯀꯜ ꯑꯅꯤꯃꯛꯅ ꯍꯤꯡꯁꯥꯒꯤ ꯊꯧꯑꯣꯡ ꯆꯠꯊꯗꯅ ꯋꯥꯔꯤ ꯁꯥꯟꯅꯗꯨꯅ ꯋꯥꯈꯜ ꯇꯥꯃꯤꯟꯅꯅꯕ ꯍꯣꯠꯅꯃꯤꯟꯅꯁꯤ ꯍꯥꯏꯕꯒ ꯂꯣꯏꯅꯅ ꯂꯥꯏꯕꯛ ꯊꯤꯕ ꯊꯧꯗꯣꯛ ꯑꯗꯨꯗ ꯑꯃꯥꯡ ꯑꯇꯥ ꯊꯣꯛꯈꯤꯕꯁꯤꯡ ꯁꯨꯄ꯭ꯔꯤꯝ ꯀꯣꯔꯠꯅ ꯄꯤꯕ ꯗꯥꯏꯔꯦꯛꯁꯟꯒꯤ ꯃꯇꯨꯡ ꯏꯟꯅ ꯁꯦꯐꯒꯥꯔꯗ ꯇꯧꯁꯦ ꯍꯥꯏꯅꯁꯨ ꯑꯃꯠꯇ ꯑꯣꯏꯅ ꯌꯥꯅꯕ ꯋꯥꯐꯝ ꯊꯝꯂꯛꯂꯤ꯫ ꯇꯤꯄꯥꯏꯃꯨꯈ ꯀꯦꯟꯗ꯭ꯔꯒꯤ MLA ꯉꯥꯔꯁꯪꯂꯨ ꯁꯅꯥꯇꯦ, ꯊꯥꯂꯣꯟ ꯀꯦꯟꯗ꯭ꯔꯒꯤ MLA ꯚꯨꯡꯖꯥꯒꯤꯟ ꯕꯜꯇꯦ, ꯍꯦꯡꯂꯦꯞ ꯀꯦꯟꯗ꯭ꯔꯒꯤ MLA ꯂꯥꯏꯖꯃꯥꯡ ꯍꯥꯎꯀꯤꯞ, ꯆꯨꯔꯆꯥꯟꯄꯨꯔ ꯀꯦꯟꯗ꯭ꯔꯒꯤ MLA LM ꯈꯧꯇꯦ, ꯁꯥꯏꯀꯨꯠ ꯀꯦꯟꯗ꯭ꯔꯒꯤ MLA ꯄꯥꯎꯂꯤꯅꯥꯟ ꯍꯥꯎꯀꯤꯞ ꯑꯃꯁꯨꯡ ꯁꯤꯡꯍꯥꯠ ꯀꯦꯟꯗ꯭ꯔꯒꯤ MLA ꯆꯤꯟꯂꯨꯟꯊꯥꯡꯅ ꯄꯨꯟꯅ ꯊꯥꯗꯣꯔꯛꯄ ꯆꯦꯔꯣꯜ ꯑꯃꯅꯁꯨ ꯀꯝꯃꯨꯅꯤꯇꯤ ꯑꯅꯤꯒꯤ ꯃꯔꯛꯇ ꯍꯥꯟꯅꯒꯨꯝ ꯅꯨꯡꯁꯤ ꯆꯥꯟꯅꯅ ꯂꯩꯃꯤꯟꯅꯅꯕ ꯋꯥꯐꯝ ꯊꯝꯂꯛꯄꯒ ꯂꯣꯏꯅꯅ ꯏꯪ ꯇꯞꯄ ꯄꯨꯔꯛꯅꯕ ꯍꯣꯠꯅꯕꯗ ꯆꯔꯆ ꯂꯤꯗꯔ ꯑꯃꯗꯤ CSOꯁꯤꯡꯅꯁꯨ ꯏꯪ ꯇꯞꯄ ꯄꯨꯔꯛꯅꯕ ꯍꯣꯠꯅꯅꯕ ꯑꯀꯟꯕ ꯊꯕꯛ ꯂꯧꯈꯠꯄꯤꯅꯕ ꯑꯄꯤꯜ ꯇꯧꯔꯛꯂꯤ꯫ ꯆꯨꯔꯆꯥꯟꯄꯨꯔ ꯗꯤꯁꯇ꯭ꯔꯤꯛ ꯍꯣꯁꯄꯤꯇꯥꯜꯒꯤ ꯁꯨꯄꯔꯤꯟꯇꯦꯟꯗꯦꯟꯠꯅ ꯊꯣꯛꯄ ꯆꯦꯔꯣꯜ ꯑꯃꯗ ꯍꯃꯥꯔ ꯑꯃꯁꯨꯡ ꯖꯧꯃꯤ ꯀꯝꯃꯨꯅꯤꯇꯤ ꯑꯅꯤꯒꯤ ꯃꯔꯛꯇ ꯉꯔꯥꯡ ꯅꯨꯃꯤꯗꯥꯡ ꯈꯨꯠ ꯊꯣꯛꯅꯈꯤꯕ ꯑꯗꯨꯅ ꯗꯤꯁꯇ꯭ꯔꯤꯛ ꯍꯣꯁꯄꯤꯇꯥꯜꯒꯤ ꯀꯦꯝꯄꯁ ꯌꯧꯁꯤꯜꯂꯛꯇꯨꯅ ꯑꯅꯥꯕꯁꯤꯡ ꯑꯃꯗꯤ ꯁ꯭ꯇꯥꯐꯁꯤꯡꯗ ꯑꯀꯤ ꯑꯈꯪ ꯄꯤꯍꯟꯈꯤ꯫ ꯍꯣꯁꯄꯤꯇꯥꯜ ꯑꯁꯤ ꯆꯨꯔꯆꯥꯟꯄꯨꯔꯒꯤ ꯃꯐꯝ ꯄꯨꯝꯅꯃꯛꯇꯒꯤ ꯀꯝꯃꯨꯅꯤꯇꯤꯁꯤꯡ ꯄꯨꯟꯅ ꯊꯕꯛ ꯇꯧꯃꯤꯟꯅꯔꯤꯕꯅꯤ꯫ ꯑꯗꯨꯕꯨ ꯏꯔꯥꯡ ꯑꯗꯨꯅ ꯃꯔꯝ ꯑꯣꯏꯗꯨꯅ ꯀꯝꯃꯨꯅꯤꯇꯤꯒꯤ ꯃꯔꯛꯇ ꯊꯥꯖꯅꯗꯕ ꯑꯃꯗꯤ ꯑꯀꯤꯕ ꯄꯣꯛꯅꯕꯅ ꯃꯍꯧꯁꯥꯒꯤ ꯑꯣꯏꯕ ꯃꯊꯧꯗ ꯆꯥꯎꯅ ꯑꯀꯥꯏꯕ ꯄꯤꯗꯨꯅ ꯁ꯭ꯇꯥꯐꯁꯤꯡ ꯂꯥꯛꯅꯗꯕ ꯌꯥꯎꯕꯅ ꯉꯁꯤ ꯄꯥꯡꯊꯣꯛꯀꯗꯕ ꯑꯣꯄꯔꯦꯁꯟ ꯄꯨꯝꯅꯃꯛ ꯀꯦꯟꯁꯦꯜ ꯇꯧꯈ꯭ꯔꯦ꯫ ꯃꯁꯤꯗ ꯅꯠꯇꯅ OPD ꯑꯃꯗꯤ ꯍꯣꯁꯄꯤꯇꯥꯜ ꯋꯥꯔꯗꯇꯁꯨ ꯆꯥꯎꯅ ꯑꯀꯥꯏꯕ ꯄꯤꯔꯦ꯫ ꯃꯔꯝꯁꯤꯅ ꯀꯅꯥꯒꯨꯝꯕ ꯒ꯭ꯔꯨꯞ ꯑꯃꯠꯇꯅ ꯍꯣꯁꯄꯤꯇꯥꯜꯗ ꯑꯁꯤꯒꯨꯝꯕ ꯑꯀꯤ ꯑꯈꯪ ꯄꯤꯕꯒꯤ ꯊꯕꯛ ꯇꯧꯕꯤꯒꯅꯨ ꯍꯥꯏꯅꯁꯨ ꯑꯄꯤꯜ ꯇꯧꯔꯛꯂꯤ꯫ ꯅꯥꯀꯜ ꯑꯃꯔꯣꯝꯗ ꯀꯝꯃꯨꯅꯤꯇꯤ ꯑꯅꯤꯒꯤ ꯃꯔꯛꯇ ꯈꯨꯠ ꯊꯣꯛꯅꯕ ꯊꯧꯗꯣꯛ ꯑꯗꯨꯗ ꯁꯛꯈꯪꯗꯕꯁꯤꯡꯅ ꯅꯨꯡꯇꯤꯒꯤ ꯐꯣꯡꯕ ꯄꯥꯎꯆꯦ ꯖꯣꯒꯥꯟ ꯇꯨꯗꯦꯒꯤ ꯁꯥꯏꯟ ꯕꯣꯔꯗ ꯑꯃꯥꯡ ꯑꯇꯥ ꯊꯣꯛꯍꯜꯂꯝꯕ ꯊꯧꯑꯣꯡ ꯑꯗꯨꯕꯨ ꯗꯤꯁꯇ꯭ꯔꯤꯛ ꯑꯁꯤꯗ ꯐꯣꯡꯕ ꯄꯥꯎꯆꯦꯁꯤꯡ ꯅꯤꯁꯤꯟ ꯇꯨꯍꯤꯜꯇꯨꯒꯤ ꯑꯦꯗꯤꯇꯔ VK ꯁꯣꯟꯇꯛ, ꯃꯅꯤꯄꯨꯔ ꯑꯦꯛꯁꯄ꯭ꯔꯦꯁꯀꯤ ꯑꯦꯗꯤꯇꯔ L ꯊꯥꯡꯁꯣꯟꯃꯥꯡ, ꯃꯁꯋꯥꯟ ꯇꯥꯔꯒꯤ ꯑꯦꯗꯤꯇꯔ ꯂꯟꯃꯟꯁꯣꯝ ꯁꯦꯂꯦꯠ, ꯖꯣꯉꯥꯝ ꯇꯨꯗꯦꯒꯤ ꯑꯦꯗꯤꯇꯔ S ꯅꯤꯡꯈꯜꯂꯨꯡ, ꯗꯤ ꯂꯝꯀꯥ ꯇꯥꯏꯝꯁꯀꯤ ꯑꯦꯗꯤꯇꯔ ꯊꯥꯡꯁꯤꯜꯂꯤꯌꯟ ꯂꯥꯡꯉꯦꯜ ꯑꯃꯁꯨꯡ ꯑꯦꯃꯤ ꯇꯥꯏꯝꯁꯀꯤ ꯑꯦꯗꯤꯇꯔ ꯍꯦꯟꯈꯨꯂꯨꯟ ꯗꯣꯉꯦꯜꯅ ꯄꯨꯟꯅ ꯊꯥꯗꯣꯔꯛꯄ ꯆꯦꯔꯣꯜ ꯑꯃꯅ ꯀꯟꯅ ꯌꯥꯅꯤꯡꯗꯕ ꯐꯣꯡꯗꯣꯛꯄꯒ ꯂꯣꯏꯅꯅ ꯊꯧꯑꯣꯡ ꯑꯗꯨꯗ ꯆꯦꯟꯅꯕꯁꯤꯡꯅ ꯂꯥꯜꯂꯦ ꯍꯥꯏꯖꯒꯗꯕꯅꯤ ꯍꯥꯏꯔꯤ꯫ ꯂꯣꯏꯅꯅ ꯀꯅꯥꯒꯨꯝꯕ ꯒ꯭ꯔꯨꯞ ꯅꯠꯇ꯭ꯔꯒꯅ ꯃꯤꯑꯣꯏ ꯑꯃꯠꯇꯅ ꯃꯤꯗꯤꯌꯥ ꯍꯥꯎꯁ ꯍꯣꯀꯔ ꯑꯃꯗꯤ ꯔꯤꯄꯣꯔꯇꯔꯁꯤꯡꯗ ꯑꯀꯤ ꯑꯈꯪ ꯄꯤꯗꯅꯕꯁꯨ ꯏꯗꯤꯇꯔꯁꯤꯡꯅ ꯊꯥꯗꯣꯔꯛꯄ ꯆꯦꯔꯣꯜ ꯑꯁꯤꯅ ꯑꯄꯤꯜ ꯇꯧꯔꯛꯂꯤ꯫ ꯑꯇꯣꯞꯄ ꯄꯥꯎ ꯑꯃꯅ, CSOꯁꯤꯡ ꯄꯨꯟꯁꯤꯟꯗꯨꯅ ꯑꯃꯠꯇ ꯑꯣꯏꯕꯒꯤ ꯈꯣꯜꯂꯥꯎ ꯂꯥꯎꯃꯤꯟꯅꯁꯤ, ꯀꯣꯔꯧꯉꯥꯟꯕ ꯈꯨꯃꯟ꯫ ꯃꯅꯤꯄꯨꯔꯗ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟ, CSOꯁꯤꯡ ꯄꯨꯟꯁꯤꯟꯗꯨꯅ ꯑꯃꯠꯇ ꯑꯣꯏꯕꯒꯤ ꯈꯣꯜꯂꯥꯎ ꯂꯥꯎꯃꯤꯟꯅꯁꯤ꯫ ꯑꯔꯥꯝꯕꯥꯏ ꯇꯦꯡꯒꯣꯜꯅ ꯃꯤꯡꯆꯠ ꯑꯃꯠꯇ ꯂꯧꯖꯗꯅ ꯄꯥꯡꯒꯜ ꯊꯧꯅꯥ ꯄꯨꯊꯣꯛꯇꯨꯅ ꯂꯝꯗꯝ ꯑꯁꯤꯒꯤꯗꯃꯛ ꯃꯥꯡꯖꯤꯜ ꯊꯥꯖꯒꯦ ꯍꯥꯏꯅ ꯑꯔꯥꯝꯕꯥꯏ ꯇꯦꯡꯒꯣꯜꯒꯤ ꯂꯨꯆꯤꯡꯕ ꯀꯣꯔꯧꯉꯥꯟꯕ ꯈꯨꯃꯟꯅ ꯐꯣꯡꯗꯣꯛꯈ꯭ꯔꯦ꯫ ꯋꯥꯐꯝ ꯑꯁꯤ ꯑꯔꯥꯝꯕꯥꯏ ꯇꯦꯡꯒꯣꯜꯒꯤ ꯃꯤꯠꯌꯦꯡ ꯃꯈꯥꯗ Unveiling Ceremony of the 10 Martyrdomꯒꯤ ꯊꯧꯔꯝ ꯉꯁꯤ ꯌꯨꯝꯅꯥꯝ ꯄꯥꯠꯂꯧ ꯆꯤꯡꯖꯤꯟꯗ ꯂꯩꯕ ꯊꯧꯕꯁꯤꯡꯒꯤ ꯅꯧꯅ ꯁꯥꯕ ꯅꯤꯡꯁꯤꯡ ꯐꯨꯔꯥ ꯃꯥꯏꯈꯨꯝ ꯍꯥꯡꯗꯣꯛꯄꯒꯤ ꯊꯧꯔꯝꯒ ꯃꯔꯤ ꯂꯩꯅꯅ ꯐꯣꯡꯗꯣꯛꯈꯤꯕꯅꯤ꯫ ꯀꯣꯔꯧꯉꯥꯟꯕꯅ ꯃꯈꯥ ꯇꯥꯅ ꯍꯥꯏ, ꯏꯔꯝꯗꯝ ꯑꯁꯤ ꯀꯟꯅꯅꯕꯒꯤꯗꯃꯛꯇ ꯌꯨꯝꯒꯤ ꯀꯔꯤꯁꯨ ꯈꯟꯕ ꯇꯧꯗꯨꯅ ꯊꯣꯛꯂꯛꯈꯤꯕꯁꯤꯡꯕꯨ ꯅꯣꯡꯃ ꯅꯣꯡꯃꯒꯤ ꯀꯔꯦꯝ ꯀꯊꯥꯏꯅꯕ ꯍꯦꯟꯒꯠꯂꯛꯂꯤ꯫ ꯃꯅꯤꯄꯨꯔꯗ ꯄ꯭ꯔꯁꯤꯗꯦꯟꯠ ꯔꯨꯜ, PR, ꯊꯝꯖꯤꯜꯂꯛꯈꯤꯕꯗꯒꯤ ꯏꯃꯥ ꯂꯩꯕꯥꯛ ꯀꯟꯅꯅꯕ ꯊꯣꯛꯂꯛꯈꯤꯕꯁꯤꯡꯕꯨ ꯃꯁꯥ ꯃꯁꯥꯒꯤ ꯑꯇꯇꯥꯏ ꯇꯥꯍꯟꯕ, ꯑꯃꯅ ꯑꯃꯕꯨ ꯆꯤꯡꯊꯅꯕꯒꯤ ꯀꯔꯦꯝ ꯀꯊꯥꯏꯅꯕꯒꯤ ꯊꯧꯑꯣꯡ ꯑꯁꯤꯅ ꯏꯔꯝꯗꯝ ꯑꯁꯤꯕꯨ ꯀꯟꯅꯅꯕ ꯍꯣꯠꯅꯕꯗ ꯃꯇꯝ ꯆꯪꯈꯤꯒꯅꯤ꯫ ꯃꯅꯤꯄꯨꯔꯗ ꯂꯩꯔꯤꯕ CSO ꯂꯨꯞ ꯄꯨꯝꯅꯃꯛ ꯄꯨꯟꯁꯤꯟꯗꯨꯅ ꯏꯔꯝꯗꯝ ꯑꯁꯤꯕꯨ ꯀꯟꯅꯅꯕꯒꯤꯗꯃꯛꯇ ꯑꯃꯠꯇ ꯑꯣꯏꯕꯒꯤ ꯋꯥꯈꯜꯂꯣꯟ ꯑꯃ ꯄꯨꯊꯣꯛꯄꯤꯌꯨ꯫ ꯑꯔꯥꯝꯕꯥꯏ ꯇꯦꯡꯒꯣꯜꯅ ꯃꯤꯡꯆꯠ ꯑꯃꯠꯇ ꯂꯧꯖꯗꯅ ꯄꯥꯡꯒꯜ ꯊꯧꯅꯥ ꯄꯨꯊꯣꯛꯇꯨꯅ ꯃꯥꯡꯖꯤꯜ ꯊꯥꯖꯒꯦ ꯍꯥꯏꯅ ꯐꯣꯡꯗꯣꯛꯈꯤ꯫ ꯊꯧꯔꯝ ꯑꯗꯨꯗ ꯏꯆꯝꯒꯤ ꯐꯥꯎꯟꯗꯔ ꯄ꯭ꯔꯁꯤꯗꯦꯟꯠ ꯅꯣꯡꯊꯣꯝꯕꯝ ꯔꯥꯖꯦꯟꯗ꯭ꯔꯣ ꯕꯣꯏ, ꯑꯔꯥꯝꯕꯥꯏ ꯇꯦꯡꯒꯣꯜꯒꯤ ꯂꯨꯆꯤꯡ ꯄꯨꯔꯦꯜ ꯀꯣꯔꯧꯉꯥꯟꯕ ꯈꯨꯃꯟ ꯑꯃꯁꯨꯡ ꯈ꯭ꯋꯥꯏꯔꯝꯕꯟ ꯏꯃꯥ ꯀꯩꯊꯦꯜ ꯖꯣꯏꯟꯠ ꯀꯣꯑꯣꯔꯗꯤꯅꯦꯇꯤꯡ ꯀꯃꯤꯇꯤꯒꯤ ꯀꯃꯤꯇꯤ ꯐꯣꯔ ꯄꯤꯁꯀꯤ ꯀꯟꯚꯦꯅꯔ ꯂꯩꯁ꯭ꯔꯝ ꯃꯦꯝꯃ ꯗꯦꯕꯤ, ꯄꯤꯁ ꯀꯃꯤꯇꯤ ꯀꯪꯂꯩꯄꯥꯛ ꯃꯅꯤꯄꯨꯔꯒꯤ ꯄ꯭ꯔꯁꯤꯗꯦꯟꯠ ꯈꯨꯃꯣꯛꯆꯝ ꯔꯥꯖꯦꯁ ꯃꯤꯇꯩ, ꯑꯔꯥꯝꯕꯥꯏ ꯇꯦꯡꯒꯣꯜ ꯑꯥꯔꯃꯤ ꯏꯟ ꯆꯤꯐ ꯖꯦꯅꯔꯦꯜ ꯑꯁꯦꯝ ꯀꯅꯟ, ꯑꯔꯥꯝꯕꯥꯏ ꯇꯦꯡꯒꯣꯜ ꯃꯣꯕꯥꯏꯜ ꯇꯤꯝꯒꯤ ꯏꯟꯆꯥꯔꯖ ꯁꯃꯥꯅꯟꯗꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯗ ꯁꯔꯨꯛ ꯌꯥꯈꯤꯕ ꯂꯩꯈꯤꯗ꯭ꯔꯕ ꯑꯊꯧꯕ 10ꯒꯤ ꯏꯃꯨꯡ ꯃꯅꯨꯡꯗ ꯅꯠꯇꯅ ꯊꯧꯔꯝ ꯑꯗꯨꯗ ꯁꯔꯨꯛ ꯌꯥꯕ ꯂꯥꯛꯈꯤꯕꯁꯤꯡꯅ ꯍꯩ ꯂꯩ ꯀꯠꯇꯨꯅ ꯏꯀꯥꯏ ꯈꯨꯝꯅꯕ ꯎꯠꯈꯤ꯫